ꯃꯤꯠꯌꯦꯡ ꯇꯥꯕꯤꯔꯤꯕ ꯄꯨꯝꯅꯃꯛꯄꯨ ꯒꯣꯔꯕꯥꯆꯣꯐꯅ ꯑꯍꯥꯟꯕꯃꯛꯇꯗ ꯇꯔꯥꯝꯅ ꯑꯣꯛꯆꯔꯤ꯫ ꯉꯁꯤꯒꯤ ꯚꯤꯗꯤꯑꯣ ꯑꯁꯤꯗꯤ Realme Buds Wireless 2 ꯍꯥꯏꯔꯤꯕ ꯅꯦꯛꯕꯦꯟ ꯑꯁꯤꯒꯤ ꯑꯟꯕꯣꯛꯁꯤꯡ ꯑꯃꯁꯨꯡ ꯐꯥꯔꯁ ꯏꯝꯄ꯭ꯔꯦꯁꯟꯒꯤ ꯚꯤꯗꯤꯑꯣꯅꯤ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅꯁꯨ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯉꯁꯤꯒꯤ ꯚꯤꯗꯤꯑꯣ ꯑꯁꯤ ꯃꯇꯥꯡ ꯑꯁꯤꯗ ꯍꯧꯖꯔꯒꯦ꯫ ꯚꯤꯗꯤꯑꯣ ꯑꯁꯤꯕꯨ ꯂꯣꯏꯕ ꯐꯥꯎꯕꯇꯪ ꯃꯤꯠꯌꯦꯡ ꯇꯥꯕꯤꯌꯨ꯫ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ ꯑꯃꯗꯤ ꯉꯁꯤꯒꯤ ꯚꯤꯗꯤꯑꯣ ꯑꯁꯤ ꯃꯇꯥꯡ ꯑꯁꯤꯗ ꯍꯧꯖꯔꯒꯦ꯫ ꯉꯁꯤꯒꯤ ꯚꯤꯗꯤꯑꯣ ꯑꯁꯤꯗ ꯑꯟꯕꯣꯛꯁꯤꯡ ꯇꯧꯖꯒꯗꯧꯔꯤꯕ ꯑꯁꯤꯗꯤ Realme Buds Wireless 2 ꯍꯥꯏꯔꯤꯕ ꯅꯦꯛꯕꯦꯟ ꯑꯁꯤꯒꯤ ꯑꯟꯕꯣꯛꯁꯤꯡ ꯚꯤꯗꯤꯑꯣꯅꯤ꯫ ꯍꯥꯏꯔꯤꯕ ꯅꯦꯛꯕꯦꯟ ꯑꯁꯤ ꯑꯩꯅ ꯐ꯭ꯂꯤꯞꯀꯥꯔꯠꯀꯤ The Big Billion Day Sale ꯃꯅꯨꯡꯗ ꯑꯣꯐꯔꯒ ꯂꯣꯏꯅꯅ 1799ꯗ ꯂꯩꯖꯍꯧꯕꯅꯤ꯫ ꯍꯥꯏꯔꯤꯕ ꯑꯁꯤꯒꯤ ꯑꯁꯦꯡꯕ ꯃꯃꯜꯗꯤ 2399ꯅꯤ꯫ ꯁꯤꯒꯤ ꯕꯣꯛꯁ ꯑꯁꯤ ꯍꯥꯡꯗꯣꯛꯆꯔꯒꯦ ꯑꯃꯗꯤ ꯕꯣꯛꯁ ꯑꯁꯤꯒꯤ ꯃꯅꯨꯡꯗ ꯀꯔꯤ ꯀꯔꯝꯕ ꯄꯣꯠꯂꯝ ꯌꯥꯎꯔꯤꯕꯒꯦ ꯍꯥꯏꯕꯗꯨ ꯃꯌꯥꯝ ꯄꯨꯟꯅ ꯌꯦꯡꯃꯤꯟꯅꯔꯁꯤ꯫ ꯑꯍꯥꯟꯕꯗ ꯍꯥꯏꯔꯤꯕ ꯕꯣꯛꯁ ꯑꯁꯤꯒꯤ ꯃꯅꯨꯡꯗ ꯂꯩꯔꯤꯕ ꯄꯣꯠꯁꯛ ꯑꯁꯤ Realme Buds Wireless 2ꯒꯤ ꯑꯗꯨꯒꯨꯝꯕ ꯕꯣꯛꯁ ꯑꯗꯨꯅꯤ꯫ ꯍꯥꯏꯔꯤꯕ ꯕꯣꯛꯁ ꯑꯁꯤ ꯂꯧꯊꯣꯛꯆꯔꯒ, ꯕꯣꯛꯁ ꯑꯁꯤ ꯑꯃꯨꯛ ꯍꯥꯡꯗꯣꯛꯆꯔꯒ ꯌꯦꯡꯃꯤꯟꯅꯔꯁꯤ꯫ ꯍꯥꯏꯔꯤꯕ ꯕꯣꯛꯁ ꯑꯁꯤꯗ ꯏꯟꯚꯣꯏꯁ ꯂꯩꯔꯦ, ꯁꯥꯏꯠꯇ ꯊꯝꯖꯈ꯭ꯔꯒꯦ꯫ ꯍꯥꯏꯔꯤꯕ ꯕꯣꯛꯁ ꯑꯁꯤꯗ ꯏꯔꯤꯕꯁꯤ Realme Buds Wireless 2, ꯑꯗꯨꯒ ꯍꯥꯏꯔꯤꯕ Realme Buds Wireless 2ꯒꯤ ꯑꯣꯚꯔꯑꯣꯜ ꯗꯤꯖꯥꯏꯟ ꯎꯕ ꯐꯪꯕꯤꯒꯅꯤ꯫ ꯃꯅꯤꯡ ꯊꯪꯕ ꯁꯔꯨꯛꯇ ꯑꯦꯛꯇꯤꯚ ꯅꯣꯏꯁ ꯀꯦꯟꯁꯦꯂꯦꯁꯟ, ꯁꯣꯅꯤꯒꯤ LDAC ꯀꯣꯗꯦꯛꯀꯤ ꯍꯥꯏ ꯔꯦꯁ ꯑꯃꯗꯤ 10 ꯃꯤꯅꯤꯠ ꯆꯥꯔꯖꯇ 12 ꯑꯋꯥꯔꯁꯀꯤ ꯄ꯭ꯂꯦꯕꯦꯛꯅꯆꯤꯡꯕ, 13.6 mm ꯕꯦꯁ, 22 ꯑꯋꯥꯔꯁ ꯇꯣꯇꯦꯜ ꯄ꯭ꯂꯦꯕꯦꯛ ꯑꯃꯗꯤ 88 ꯃꯤꯂꯤꯁꯦꯀꯦꯟ ꯁꯨꯄꯔ ꯂꯣ ꯂꯦꯇꯦꯟꯁꯤ ꯃꯣꯗꯅꯆꯤꯡꯕ ꯍꯥꯏꯔꯤꯕ ꯕꯦꯁꯤꯛ ꯐꯤꯆꯔ ꯈꯔ ꯎꯕ ꯐꯪꯕꯤꯒꯅꯤ꯫ ꯂꯣꯏꯅꯅ ꯍꯥꯏꯔꯤꯕ ꯕꯣꯛꯁ ꯑꯁꯤ ꯍꯥꯡꯗꯣꯛꯆꯔꯒꯦ, ꯑꯗꯨꯒ ꯃꯌꯥꯝ ꯄꯨꯟꯅ ꯃꯤꯠꯌꯦꯡ ꯇꯥꯃꯤꯟꯅꯔꯁꯤ꯫ ꯍꯥꯏꯔꯤꯕ ꯕꯣꯛꯁ ꯑꯁꯤꯒꯤ ꯃꯃꯥꯡ ꯊꯪꯕ ꯁꯔꯨꯛꯇ Realme Buds Wireless 2 ꯅꯦꯛꯕꯦꯟ ꯑꯗꯨ ꯂꯩꯔꯦ꯫ ꯍꯥꯏꯔꯤꯕ ꯕꯣꯛꯁ ꯑꯁꯤꯒꯤ ꯃꯅꯨꯡꯗꯁꯨ ꯀꯔꯤꯒꯨꯝꯕ ꯄꯣꯠꯂꯝ ꯈꯔ ꯌꯥꯎꯔꯤ꯫ ꯍꯥꯏꯔꯤꯕ ꯄꯣꯠꯂꯝꯁꯤꯡ ꯑꯗꯨ ꯀꯔꯤ ꯀꯔꯤꯅꯣ ꯍꯥꯏꯕꯗꯨ ꯂꯧꯊꯣꯛꯂꯒ ꯃꯊꯪ ꯃꯅꯥꯎ ꯅꯥꯏꯅ ꯀꯔꯝꯕ ꯄꯣꯠꯂꯝꯁꯤꯡ ꯌꯥꯎꯔꯤꯕꯒꯦ ꯍꯥꯏꯕꯗꯨ ꯌꯦꯡꯃꯤꯟꯅꯁꯤ꯫ ꯑꯍꯥꯟꯕꯗ ꯃꯁꯤꯗ ꯂꯩꯔꯤꯕꯁꯤ ꯌꯨꯖꯔꯁ ꯃꯦꯅꯨꯋꯦꯜ ꯒꯥꯏꯗꯅꯤ꯫ ꯃꯁꯤꯗ ꯌꯥꯎꯔꯤꯕ ꯄꯣꯠꯂꯝꯁꯤꯡ ꯑꯁꯤ ꯃꯊꯪ ꯃꯅꯥꯎ ꯅꯥꯏꯅ ꯂꯧꯊꯣꯛꯆꯔꯒꯦ, ꯑꯗꯨꯒ ꯀꯔꯤ ꯀꯔꯝꯕ ꯄꯣꯠꯂꯝꯁꯤꯡ ꯌꯥꯎꯔꯤꯕꯅꯣ ꯑꯃꯗꯤ ꯍꯥꯏꯔꯤꯕ ꯕꯣꯛꯁ ꯑꯁꯤꯗ ꯑꯇꯣꯞꯄ ꯄꯣꯠꯂꯝꯅꯆꯤꯡꯕ ꯌꯥꯎꯔꯤꯕ꯭ꯔꯥ ꯍꯥꯏꯕꯗꯨ, ꯁꯣꯝ ꯅꯥꯀꯟ ꯊꯪꯕ ꯁꯥꯏꯠꯁꯤꯗꯁꯨ ꯌꯥꯎꯔꯤꯕ꯭ꯔꯥ ꯍꯥꯏꯕꯗꯨ ꯌꯦꯡꯃꯤꯟꯅꯁꯤ꯫ ꯍꯥꯏꯔꯤꯕ ꯕꯣꯛꯁ ꯑꯁꯤꯗ ꯑꯇꯣꯞꯄ ꯄꯣꯠ ꯌꯥꯎꯗ꯭ꯔꯦ꯫ ꯃꯔꯨꯑꯣꯏꯅ ꯍꯥꯏꯔꯤꯕ ꯕꯣꯛꯁ ꯑꯁꯤꯗ ꯌꯥꯎꯔꯝꯂꯤꯕꯁꯤꯡ ꯑꯁꯤ ꯏꯍꯥꯟ ꯍꯥꯟꯕꯗ ꯍꯥꯏꯔꯤꯕ ꯅꯦꯛꯕꯦꯟ ꯑꯁꯤꯕꯨ ꯆꯥꯔꯖ ꯇꯧꯅꯕꯒꯤꯗꯃꯛꯇ Type A to Type C cable꯫ ꯍꯥꯏꯔꯤꯕ ꯀꯦꯕꯜ ꯑꯁꯤ ꯕꯤꯜ ꯀ꯭ꯋꯥꯂꯤꯇꯤ ꯑꯁꯤ ꯌꯥꯝ ꯆꯦꯛꯁꯤꯟꯅ ꯁꯥꯏ ꯑꯃꯗꯤ ꯌꯥꯝꯅ ꯐꯕ ꯀ꯭ꯋꯥꯂꯤꯇꯤꯒꯤ ꯀꯦꯕꯜ ꯑꯣꯏ꯫ ꯍꯥꯏꯔꯤꯕ ꯀꯦꯕꯜ ꯑꯁꯤꯅ ꯑꯗꯣꯝꯒꯤ ꯅꯦꯛꯕꯦꯟ ꯑꯗꯨꯕꯨ ꯆꯥꯔꯖ ꯇꯧꯕ ꯌꯥꯒꯅꯤ ꯑꯃꯗꯤ ꯍꯥꯏꯔꯤꯕ ꯀꯦꯕꯜ ꯑꯁꯤꯒꯤ ꯃꯇꯦꯡꯗꯒꯤ ꯍꯥꯏꯔꯤꯕ ꯅꯦꯛꯕꯦꯟ ꯑꯁꯤꯕꯨ ꯐꯥꯁ ꯆꯥꯔꯖꯤꯡ ꯁꯄꯣꯔꯠ ꯇꯧꯔꯤ꯫ ꯂꯣꯏꯅꯅ ꯃꯊꯪꯗ ꯂꯩꯔꯤꯕ ꯄꯣꯠꯂꯝ ꯑꯁꯤꯃꯨꯛ ꯌꯦꯡꯃꯤꯟꯅꯁꯤ꯫ ꯃꯊꯪꯗ ꯂꯩꯔꯤꯕꯁꯤ ꯑꯦꯛꯁꯇ꯭ꯔꯥ ꯏꯌꯔ ꯇꯤꯞꯁ ꯈꯔꯒ ꯄꯤꯔꯤ꯫ ꯍꯥꯏꯔꯤꯕ ꯅꯦꯛꯕꯦꯟ ꯑꯁꯤꯗ ꯌꯥꯎꯔꯤꯕ ꯏꯌꯔ ꯇꯤꯞꯁ ꯑꯁꯤ ꯆꯥꯟꯅꯗꯕ ꯅꯠꯇ꯭ꯔꯒꯅ ꯆꯥꯎꯕ ꯅꯠꯇ꯭ꯔꯒꯅ ꯄꯤꯛꯄ ꯑꯣꯏꯇꯥꯔꯒꯁꯨ ꯍꯥꯏꯔꯤꯕ ꯑꯦꯛꯁꯇ꯭ꯔꯥ ꯏꯌꯔ ꯇꯤꯞꯁꯤꯡ ꯑꯁꯤ ꯁꯤꯖꯤꯟꯅꯔꯀꯥꯟꯗ ꯑꯗꯨꯝ ꯁꯤꯖꯤꯟꯅꯕ ꯌꯥꯒꯅꯤ꯫ ꯃꯊꯪꯗ ꯂꯩꯔꯤꯕ ꯑꯁꯤꯅ ꯍꯥꯏꯔꯤꯕ ꯅꯦꯛꯕꯦꯟ ꯑꯁꯤꯒꯤ ꯌꯨꯖꯔ ꯃꯦꯅꯨꯋꯦꯜ ꯒꯥꯏꯗꯅꯤ꯫ ꯍꯥꯏꯔꯤꯕ ꯃꯦꯅꯨꯋꯦꯜ ꯒꯥꯏꯗ ꯑꯁꯤꯁꯨ ꯃꯇꯥꯏꯗ ꯊꯝꯖꯈ꯭ꯔꯒꯦ ꯑꯃꯁꯨꯡ ꯍꯥꯏꯔꯤꯕ ꯅꯦꯛꯕꯦꯟ ꯑꯁꯤꯗ ꯃꯌꯥꯝ ꯄꯨꯟꯅ ꯑꯃꯨꯛ ꯌꯦꯡꯃꯤꯟꯅꯔꯒ ꯀꯔꯤ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯈꯪꯃꯤꯟꯅꯔꯁꯤ꯫ ꯍꯥꯏꯔꯤꯕ ꯅꯦꯛꯕꯦꯟ ꯑꯁꯤ ꯕꯣꯛꯁ ꯑꯁꯤꯗꯒꯤ ꯂꯧꯊꯣꯛꯆꯔꯒꯦ, ꯑꯗꯨꯒ ꯅꯦꯛꯕꯦꯟ ꯑꯁꯤ ꯗꯤꯖꯥꯏꯟ ꯑꯁꯤ ꯃꯇꯧ ꯀꯔꯝ ꯇꯧꯕꯒꯦ ꯑꯃꯗꯤ ꯕꯤꯜ ꯀ꯭ꯋꯥꯂꯤꯇꯤꯅꯆꯤꯡꯕ ꯑꯗꯨ ꯃꯌꯥꯝ ꯄꯨꯟꯅ ꯑꯃꯨꯛ ꯃꯤꯠꯌꯦꯡ ꯇꯥꯃꯤꯟꯅꯁꯤ꯫ ꯍꯥꯏꯔꯤꯕ ꯅꯦꯛꯕꯦꯟ ꯑꯁꯤ ꯔꯤꯌꯦꯜꯃꯤ ꯍꯥꯏꯔꯤꯕ ꯀꯝꯄꯅꯤ ꯑꯁꯤꯒꯤ ꯉꯁꯤ ꯐꯥꯎꯕꯗ ꯈ꯭ꯋꯥꯏꯗꯒꯤ ꯐꯕ ꯐ꯭ꯂꯦꯒꯁꯤꯞ ꯑꯗꯨꯒꯨꯝꯕ ꯅꯦꯛꯕꯦꯟ ꯑꯃꯅꯤ꯫ ꯍꯥꯏꯔꯤꯕ ꯅꯦꯛꯕꯦꯟ ꯑꯁꯤꯒꯤ ꯃꯊꯛꯇ ꯑꯅꯧꯕ ꯑꯃꯗꯤ ꯐ꯭ꯂꯦꯒꯁꯤꯞ ꯑꯣꯏꯕ ꯅꯦꯛꯕꯦꯟ ꯑꯃꯠꯇ ꯂꯣꯟꯆ ꯇꯧꯗ꯭ꯔꯤ꯫ ꯍꯥꯏꯔꯤꯕ ꯅꯦꯛꯕꯦꯟ ꯑꯁꯤ ꯍꯧꯖꯤꯛ ꯐꯥꯎꯕꯒꯤ ꯑꯣꯏꯅ ꯂꯨꯄꯥ 2,400ꯗ ꯐꯪꯉꯤꯕ ꯑꯁꯤꯒꯨꯝꯕ ꯅꯦꯛꯕꯦꯟ ꯑꯁꯤ ꯍꯧꯖꯤꯛꯀꯤ ꯑꯣꯏꯅ ꯔꯤꯌꯦꯜꯃꯤ ꯍꯥꯏꯔꯤꯕ ꯀꯝꯄꯅꯤ ꯑꯁꯤꯒꯤ ꯈ꯭ꯋꯥꯏꯗꯒꯤ ꯐꯕ ꯅꯦꯛꯕꯦꯟꯅꯤ꯫ ꯃꯁꯤ ꯅꯠꯇꯕ ꯑꯇꯣꯞꯄ ꯅꯦꯛꯕꯦꯟ ꯋꯥꯌꯔꯂꯦꯁ, ꯔꯤꯌꯦꯜꯃꯤ ꯕꯗꯁ ꯋꯥꯌꯔꯂꯦꯁ ꯑꯃꯗꯤ ꯑꯩꯈꯣꯏꯒꯤ ꯗꯤꯖꯣꯒꯤ ꯑꯗꯨꯒꯨꯝꯕ ꯅꯦꯛꯕꯦꯟꯁꯨ ꯂꯩꯔꯤ꯫ ꯑꯗꯨꯕꯨ ꯍꯥꯏꯔꯤꯕ ꯅꯦꯛꯕꯦꯟ ꯑꯁꯤꯅ ꯈ꯭ꯋꯥꯏꯗꯒꯤ ꯍꯦꯟꯅ ꯍꯥꯏꯔꯤꯕ ꯀꯝꯄꯅꯤ ꯑꯁꯤꯒꯤ ꯇꯣꯞ ꯃꯣꯁ ꯍꯥꯏꯔꯤꯕ ꯐ꯭ꯂꯦꯒꯁꯤꯞ ꯅꯦꯛꯕꯦꯟ ꯑꯗꯨꯅꯤ꯫ ꯍꯥꯏꯔꯤꯕ ꯅꯦꯛꯕꯦꯟ ꯑꯁꯤ ꯂꯩꯅꯕꯒꯤꯗꯃꯛꯇꯁꯨ ꯑꯗꯣꯝꯅ ꯉꯁꯤꯒꯤ ꯚꯤꯗꯤꯑꯣꯒꯤ ꯗꯤꯁꯀ꯭ꯔꯤꯞꯁꯟꯗ ꯁꯣꯏꯗꯅꯃꯛꯀꯤ ꯂꯤꯡꯛ ꯎꯕ ꯐꯪꯕꯤꯒꯅꯤ꯫ ꯉꯁꯤꯒꯤ ꯚꯤꯗꯤꯑꯣꯒꯤ ꯗꯤꯁꯀ꯭ꯔꯤꯞꯁꯟꯗ ꯍꯥꯏꯔꯤꯕ ꯅꯦꯛꯕꯦꯟ ꯑꯁꯤꯒꯤ ꯂꯤꯡꯛꯁꯨ ꯍꯥꯞꯆꯔꯝꯒꯦ꯫ ꯍꯥꯏꯔꯤꯕ ꯔꯤꯌꯦꯜꯃꯤ ꯕꯗꯁ ꯋꯥꯌꯔꯂꯦꯁ 2 ꯑꯁꯤꯒꯤ ꯐꯤꯆꯔꯁ ꯈꯔꯗꯪ ꯍꯥꯏꯖꯔꯕꯗ, ꯑꯦꯛꯇꯤꯚ ꯅꯣꯏꯁ ꯀꯦꯟꯁꯦꯂꯦꯁꯟ, ꯁꯣꯅꯤꯒꯤ LDAC ꯀꯣꯗꯦꯛ, 88 ꯃꯤꯂꯤ ꯁꯦꯀꯦꯟꯁꯀꯤ ꯁꯨꯄꯔ ꯂꯣ ꯂꯦꯇꯦꯟꯁꯤ ꯃꯣꯗ, 13.6 mmꯒꯤ ꯕꯦꯁ ꯕꯨꯁ ꯗ꯭ꯔꯥꯏꯚꯔ, ꯁꯨꯄꯔ ꯗꯥꯔꯠ ꯆꯥꯔꯖꯔ, 12 ꯑꯋꯥꯔꯁ ꯄ꯭ꯂꯦꯕꯦꯛ ꯄꯤꯕ ꯉꯝꯃꯤ 10 ꯃꯤꯅꯤꯠ ꯆꯥꯔꯖ ꯇꯧꯕ ꯃꯇꯝꯗ, ꯑꯃꯗꯤ IPX5ꯀꯤ ꯋꯥꯇꯔ ꯔꯦꯁꯤꯁꯇꯦꯟ, ꯚꯣꯛꯁ ꯄ꯭ꯂꯁꯀꯤ AI active noise cancellation for calls, 22 ꯑꯋꯥꯔꯁꯀꯤ playback ꯑꯃꯁꯨꯡ magnetic instant connect, multi device support, Google first pair ꯑꯃꯗꯤ ꯔꯤꯌꯦꯜꯃꯤ ꯂꯤꯡꯛ ꯑꯦꯞꯀ ꯂꯣꯏꯅꯅ ꯀꯅꯦꯛ ꯇꯧꯔꯕ ꯃꯇꯨꯡꯗ ꯍꯥꯏꯔꯤꯕ ꯅꯦꯛꯕꯦꯟ ꯑꯁꯤ ꯁꯤꯖꯤꯟꯅꯕ ꯌꯥꯒꯅꯤ꯫ ꯂꯣꯏꯅꯅ ꯍꯥꯏꯔꯤꯕ ꯅꯦꯛꯕꯦꯟ ꯑꯁꯤꯅ 50 ꯗꯦꯁꯤꯕꯦꯜꯁ ꯐꯥꯎꯕꯒꯤ ꯅꯣꯏꯁ ꯄ꯭ꯔꯗ꯭ꯌꯨꯁ ꯇꯧꯕ ꯉꯝꯃꯤ꯫ ꯍꯥꯏꯔꯤꯕ ꯅꯦꯛꯕꯦꯟ ꯑꯁꯤ ꯂꯧꯊꯣꯛꯑꯒ ꯃꯌꯥꯝ ꯄꯨꯟꯅ ꯌꯦꯡꯃꯤꯟꯅꯔꯁꯤ꯫ ꯅꯦꯛꯕꯦꯟ ꯑꯁꯤꯒꯤ ꯕꯤꯜ ꯀ꯭ꯋꯥꯂꯤꯇꯤ ꯑꯁꯤ ꯌꯥꯝ ꯆꯦꯛꯁꯤꯟꯅ ꯁꯥꯏ꯫ ꯍꯥꯏꯔꯤꯕ ꯅꯦꯛꯕꯦꯟ ꯑꯁꯤ ꯑꯩꯈꯣꯏꯒꯤ ꯄ꯭ꯔꯤꯃꯤꯌꯝ ꯑꯣꯏꯕ ꯅꯦꯛꯕꯦꯟ ꯑꯣꯏꯕꯅ ꯃꯥꯒꯤ ꯁꯤꯗ ꯂꯩꯔꯤꯕ ꯀꯩꯅꯣꯁꯤꯡ ꯑꯁꯤ ꯗꯤꯖꯥꯏꯟ ꯍꯥꯏꯕ ꯇꯥꯔꯦ, ꯃꯁꯤꯒꯤ ꯄ꯭ꯂꯥꯁꯇꯤꯛ ꯑꯁꯤꯁꯨ ꯌꯥꯝꯅ ꯍꯥꯔꯗ ꯑꯣꯏꯕ ꯑꯃꯗꯤ ꯑꯩꯈꯣꯏꯒꯤ ꯁꯣꯐ ꯇꯆ ꯑꯣꯏꯕ ꯑꯗꯨꯒꯨꯝꯕ ꯑꯗꯨꯝ ꯁ꯭ꯇ꯭ꯔꯤꯞ ꯑꯣꯏ꯫ ꯃꯁꯤꯒꯤ ꯁ꯭ꯇ꯭ꯔꯤꯞ ꯑꯁꯤ ꯑꯗꯨꯝ ꯀꯣꯟꯁꯤꯜꯂꯒ ꯃꯇꯧ ꯑꯁꯨꯝ ꯇꯧꯗꯅ ꯑꯩꯈꯣꯏꯅ ꯐꯤꯈꯥꯎꯒꯨꯝꯕꯗ ꯍꯥꯞꯄꯒ ꯑꯗꯨꯝ ꯄꯨꯊꯣꯛ ꯄꯨꯁꯤꯟ ꯇꯧꯕ ꯌꯥꯕ ꯑꯗꯨꯒꯨꯝꯕ ꯐ꯭ꯂꯦꯛꯁꯤꯕꯜ ꯑꯣꯏꯕ ꯑꯗꯨꯒꯨꯝꯕ ꯌꯥꯝ ꯐꯕ ꯅꯦꯛꯕꯦꯟ ꯑꯃꯗꯤ ꯑꯣꯏ꯫ ꯑꯗꯣꯝꯅ ꯀꯔꯤꯒꯨꯝꯕ ꯑꯐꯕ ꯅꯦꯛꯕꯦꯟ ꯑꯃ ꯂꯨꯄꯥ 2000ꯗꯒꯤꯅ 3 ꯐꯥꯎꯕꯒꯤ ꯃꯅꯨꯡꯗ ꯂꯩꯕ ꯑꯗꯨꯒꯨꯝꯕ ꯅꯦꯛꯕꯦꯟ ꯑꯃ ꯂꯩꯅꯕꯒꯤꯗꯃꯛꯇ ꯌꯦꯡꯕꯤꯔꯝꯕ ꯑꯣꯏꯔꯒꯗꯤ ꯃꯁꯤꯒꯤ ꯅꯦꯛꯕꯦꯟ ꯑꯁꯤ ꯑꯗꯨꯃꯛ ꯂꯩꯕ ꯌꯥꯕ ꯌꯥꯝꯅ ꯄ꯭ꯔꯤꯃꯤꯌꯝ ꯀ꯭ꯋꯥꯂꯤꯇꯤ ꯑꯣꯏꯕ ꯅꯦꯛꯕꯦꯟ ꯑꯣꯏꯔꯦ꯫ ꯍꯥꯏꯔꯤꯕ ꯅꯦꯛꯕꯦꯟ ꯑꯁꯤꯒꯤ ꯔꯥꯏꯠ ꯍꯦꯟ ꯁꯥꯏꯠ ꯍꯥꯏꯕ ꯇꯥꯔꯦ, ꯑꯁꯣꯝ ꯅꯥꯀꯟ ꯊꯪꯕ ꯁꯥꯏꯠꯇ ꯄꯥꯋꯔ ꯕꯇꯟ ꯃꯥꯟꯕ ꯂꯩꯔꯤꯕꯁꯤꯡ ꯑꯁꯤ AI assistant ꯑꯃꯗꯤ ꯚꯣꯂ꯭ꯌꯨꯝ ꯑꯞ ꯑꯦꯟ ꯗꯥꯎꯟꯅꯆꯤꯡꯕ ꯀꯣꯜ ꯔꯤꯁꯤꯞ ꯇꯧꯅꯕꯒꯤ ꯂꯣꯏꯅꯅ ꯆꯥꯔꯖ ꯇꯧꯅꯕꯒꯤ ꯄꯣꯔꯠꯇꯁꯨ ꯂꯩꯔꯦ꯫ ꯍꯥꯏꯔꯤꯕ ꯑꯁꯤꯒꯤ ꯑꯣꯟ ꯇꯧꯅꯕꯒꯤ ꯕꯇꯟ ꯑꯃ ꯇꯣꯉꯥꯟꯅ ꯗꯦꯗꯤꯀꯦꯠ ꯑꯣꯏꯅ ꯕꯇꯟ ꯄꯤꯗꯦ꯫ ꯍꯥꯏꯔꯤꯕ ꯅꯦꯛꯕꯦꯟ ꯑꯁꯤꯗ ꯔꯥꯏꯠ ꯍꯦꯟ ꯁꯥꯏꯠ ꯑꯃꯗꯤ ꯂꯦꯐ ꯍꯦꯟ ꯁꯥꯏꯠꯅꯆꯤꯡꯕꯒꯤ ꯏꯟꯗꯤꯀꯦꯇꯔꯁꯤꯡ ꯑꯗꯨꯝ ꯃꯥꯔꯛ ꯇꯧꯔꯒ ꯊꯝꯃꯦ꯫ ꯂꯦꯐ ꯑꯃꯗꯤ ꯔꯥꯏꯠ ꯑꯩꯈꯣꯏ ꯆꯃꯝꯅꯕ ꯂꯩꯔꯔꯣꯏ꯫ ꯂꯣꯏꯅꯅ ꯍꯥꯏꯔꯤꯕ ꯅꯦꯛꯕꯦꯟ ꯑꯁꯤ ꯑꯣꯟ ꯇꯧꯒꯦ ꯍꯥꯏꯕ ꯇꯥꯔꯒꯗꯤ, ꯅꯦꯛꯕꯦꯟ ꯑꯁꯤꯒꯤ ꯑꯣꯟ ꯇꯧꯅꯕꯒꯤꯗꯃꯛꯇ ꯍꯧꯖꯤꯛ ꯎꯕꯤꯔꯤꯕ ꯑꯩꯈꯣꯏꯒꯤ ꯏꯌꯔ ꯇꯤꯞꯁ ꯑꯅꯤ ꯑꯁꯤ ꯃꯦꯒꯅꯦꯇꯤꯛ ꯏꯌꯔ ꯇꯤꯞꯁꯅꯤ꯫ ꯍꯥꯏꯔꯤꯕ ꯑꯁꯤ ꯃꯇꯧ ꯑꯁꯨꯝ ꯇꯧꯗꯅ ꯂꯧꯊꯣꯛꯄ ꯃꯇꯝꯗ ꯑꯣꯇꯣꯃꯦꯇꯤꯀꯦꯂꯤ ꯑꯗꯨꯝ ꯍꯥꯏꯔꯤꯕ ꯅꯦꯛꯕꯦꯟ ꯑꯁꯤ ꯑꯣꯟ ꯇꯧꯔꯛꯀꯅꯤ꯫ ꯍꯥꯏꯔꯤꯕ ꯏꯌꯔ ꯇꯤꯞꯁ ꯑꯁꯤ ꯑꯣꯟ ꯂꯧꯊꯣꯛꯄ, ꯍꯥꯏꯔꯤꯕ ꯃꯦꯒꯅꯦꯠ ꯑꯁꯤ ꯑꯩꯈꯣꯏꯅ ꯂꯧꯊꯣꯛꯄ ꯃꯇꯝꯗ ꯑꯗꯨꯝ ꯂꯥꯏꯠ ꯕ꯭ꯂꯤꯡꯛ ꯇꯧꯕ ꯎꯕ ꯐꯪꯕꯤꯒꯅꯤ꯫ ꯃꯁꯤꯅ ꯇꯥꯛꯄꯗꯤ ꯍꯥꯏꯔꯤꯕ ꯅꯦꯛꯕꯦꯟ ꯑꯁꯤ ꯑꯣꯟ ꯇꯧꯔꯦ ꯍꯥꯏꯕꯅꯤ꯫ ꯑꯃꯗꯤ ꯍꯥꯏꯔꯤꯕ ꯃꯦꯒꯅꯦꯠ ꯑꯁꯤ ꯑꯃꯨꯛ ꯍꯟꯅ ꯃꯌꯥꯝ ꯎꯠꯆꯒꯦ꯫ ꯃꯇꯧ ꯑꯁꯨꯝ ꯇꯧꯗꯅ ꯂꯧꯊꯣꯛꯆꯕ ꯃꯇꯝꯗ ꯍꯥꯏꯔꯤꯕ ꯅꯦꯛꯕꯦꯟ ꯑꯁꯤ ꯑꯣꯇꯣꯃꯦꯇꯤꯀꯦꯂꯤ ꯑꯣꯟ ꯇꯧꯔꯀꯥꯟꯗ ꯑꯗꯣꯝꯒꯤ ꯐꯣꯟ ꯑꯗꯨꯒ ꯒꯨꯒꯜ ꯐꯥꯁ ꯄꯦꯌꯔꯒ ꯂꯣꯏꯅꯅ ꯑꯗꯨꯃꯛ ꯀꯅꯦꯛ ꯇꯧꯕ ꯌꯥꯒꯅꯤ꯫ ꯍꯥꯏꯔꯤꯕ ꯅꯦꯛꯕꯦꯟ ꯑꯁꯤꯒꯤ ꯀ꯭ꯋꯥꯂꯤꯇꯤ ꯑꯁꯤ ꯌꯥꯝ ꯆꯦꯛꯁꯤꯟꯅ ꯁꯥꯏ, ꯌꯥꯝꯅ ꯐ꯭ꯂꯦꯛꯁꯤꯕꯜ ꯑꯣꯏꯕ ꯑꯃꯗꯤ ꯌꯥꯝꯅ ꯁꯣꯐ ꯇꯆ ꯑꯣꯏꯕ ꯑꯗꯨꯒꯨꯝꯕ ꯅꯦꯛꯕꯦꯟ ꯑꯃ ꯑꯣꯏ꯫ ꯍꯧꯖꯤꯛ ꯐꯥꯎꯕꯒꯤ ꯑꯣꯏꯅ ꯑꯩꯅ ꯁꯤꯖꯤꯟꯅꯔꯛꯄ ꯅꯦꯛꯕꯦꯟꯁꯤꯡꯒꯤ ꯃꯅꯨꯡꯗ ꯉꯁꯤꯒꯤ ꯃꯌꯥꯝꯗ ꯑꯟꯕꯣꯛꯁꯤꯡ ꯇꯧꯖꯔꯤꯕ ꯔꯤꯌꯦꯜꯃꯤ ꯑꯁꯤꯒꯨꯝꯕ ꯅꯦꯛꯕꯦꯟ ꯑꯁꯤꯅ ꯈ꯭ꯋꯥꯏꯗꯒꯤ ꯍꯦꯟꯅ ꯐꯕ ꯅꯦꯛꯕꯦꯟ ꯑꯃ ꯑꯣꯏꯔꯤ꯫ ꯂꯣꯏꯅꯅ ꯀꯝꯄꯅꯤꯗꯒꯤ ꯄꯤꯔꯛꯂꯤꯕ ꯇꯥꯏꯞ C cable ꯑꯁꯤꯅ ꯍꯥꯏꯔꯤꯕ ꯅꯦꯛꯕꯦꯟ ꯑꯁꯤꯕꯨ ꯆꯥꯔꯖ ꯇꯧꯅꯕꯒꯤꯗꯃꯛꯇ ꯁꯤꯖꯤꯟꯅꯕ ꯃꯇꯝꯗ ꯌꯥꯝꯅ ꯍꯦꯟꯅ ꯍꯦꯟꯗꯤ ꯑꯣꯏꯕ ꯑꯣꯏꯒꯅꯤ꯫ ꯍꯥꯏꯔꯤꯕ ꯀꯦꯕꯜ ꯑꯁꯤ ꯑꯇꯦꯟꯕ ꯀꯦꯕꯜ ꯑꯣꯏꯕꯅ ꯑꯗꯣꯝꯅ ꯄꯥꯋꯔ ꯕꯦꯡꯛꯀꯨꯝꯕꯅꯆꯤꯡꯕꯗꯒꯤ ꯆꯥꯔꯖ ꯇꯧꯕ ꯃꯇꯝꯗꯁꯨ ꯍꯦꯟꯅ ꯅꯨꯡꯉꯥꯏꯒꯅꯤ꯫ ꯂꯣꯏꯅꯅ ꯍꯧꯖꯤꯛ ꯁ꯭ꯀ꯭ꯔꯤꯟꯗ ꯎꯔꯤꯕ ꯑꯦꯛꯁꯇ꯭ꯔꯥ ꯏꯌꯔ ꯇꯤꯞꯁ ꯑꯃꯗꯤ ꯍꯥꯏꯔꯤꯕ ꯌꯨꯖꯔ ꯃꯦꯅꯨꯋꯦꯜ ꯒꯥꯏꯗ ꯍꯥꯏꯔꯤꯕꯁꯤꯡ ꯑꯁꯤ ꯍꯥꯏꯔꯤꯕ ꯔꯤꯌꯦꯜꯃꯤꯒꯤ ꯅꯦꯛꯕꯦꯟ ꯋꯥꯌꯔꯂꯦꯁ 2 ꯑꯁꯤꯒ ꯂꯣꯏꯅꯅ ꯂꯥꯛꯄ ꯄꯣꯠꯂꯝꯁꯤꯡ ꯑꯗꯨꯅꯤ꯫ ꯍꯥꯏꯔꯤꯕ ꯄꯣꯠꯂꯝꯁꯤꯡ ꯑꯁꯤ ꯅꯠꯇꯕ ꯑꯇꯣꯞꯄ ꯕꯣꯛꯁꯇ ꯑꯗꯣꯝꯅ ꯎꯕ ꯐꯪꯕꯤꯔꯣꯏ꯫ ꯍꯥꯏꯔꯤꯕ ꯅꯦꯛꯕꯦꯟ ꯑꯁꯤꯕꯨ ꯆꯥꯔꯖ ꯇꯧꯅꯕꯒꯤꯗꯃꯛꯇ ꯆꯥꯔꯖꯔꯗꯤ ꯏꯁꯥꯒꯤ ꯑꯣꯏꯅ ꯑꯦꯛꯁꯇ꯭ꯔꯥ ꯌꯥꯎꯔꯛꯇꯕꯅ ꯃꯔꯝ ꯑꯣꯏꯔꯀꯥꯟꯗ ꯁꯤꯖꯤꯟꯅꯕ ꯇꯥꯔꯦ꯫ ꯉꯁꯤꯒꯤ ꯚꯤꯗꯤꯑꯣ ꯑꯁꯤ ꯔꯤꯌꯦꯜꯃꯤ ꯕꯗꯁ ꯋꯥꯌꯔꯂꯦꯁ 2 ꯍꯥꯏꯔꯤꯕ ꯅꯦꯛꯕꯦꯟ ꯑꯁꯤꯒꯤ ꯐꯥꯔꯁ ꯏꯝꯄ꯭ꯔꯦꯁꯟ ꯑꯃꯁꯨꯡ ꯑꯣꯚꯔꯑꯣꯜ ꯗꯤꯖꯥꯏꯟ ꯌꯦꯡꯅꯕꯒꯤ ꯑꯟꯕꯣꯛꯁꯤꯡ ꯚꯤꯗꯤꯑꯣ ꯑꯣꯏꯕꯅ, ꯍꯥꯏꯔꯤꯕ ꯅꯦꯛꯕꯦꯟ ꯑꯁꯤꯒꯤ ꯃꯇꯥꯡꯗ ꯑꯀꯨꯞꯄ ꯃꯔꯣꯜ ꯊꯣꯏꯅ ꯄꯟꯖꯗ꯭ꯔꯒꯁꯨ, ꯍꯥꯏꯔꯤꯕ ꯚꯤꯗꯤꯑꯣ ꯑꯁꯤꯗ ꯌꯦꯡꯕ ꯃꯇꯝꯗ ꯑꯗꯣꯝꯅ ꯁꯣꯏꯗꯅꯃꯛꯀꯤ ꯅꯦꯛꯕꯦꯟ ꯑꯁꯤꯒꯤ ꯀ꯭ꯋꯥꯂꯤꯇꯤ ꯑꯁꯤ ꯃꯇꯧ ꯀꯔꯝ ꯇꯧꯕꯒꯦ ꯍꯥꯏꯕꯗꯨ ꯈꯪꯕ ꯉꯝꯕꯤꯒꯅꯤ꯫ ꯍꯥꯏꯔꯤꯕ ꯅꯦꯛꯕꯦꯟ ꯑꯁꯤꯒꯤ ꯃꯇꯥꯡꯗ ꯍꯦꯟꯅ ꯈꯪꯅꯤꯡꯕ ꯂꯩꯔꯒꯁꯨ ꯉꯁꯤꯒꯤ ꯚꯤꯗꯤꯑꯣꯒꯤ ꯀꯃꯦꯟ ꯁꯦꯛꯁꯟꯗ ꯁꯨꯡꯁꯣꯏ ꯁꯣꯏꯗꯅ ꯏꯕꯤꯔꯝꯃꯨ꯫ ꯍꯥꯏꯔꯤꯕ ꯅꯦꯛꯕꯦꯟ ꯑꯁꯤꯒꯤ ꯋꯦꯠ ꯑꯁꯤ ꯌꯥꯝꯅꯃꯛ ꯌꯥꯡꯕ, ꯑꯩꯈꯣꯏꯒꯤ ꯉꯛꯁꯝꯗ ꯁꯤꯖꯤꯟꯅꯕ ꯃꯇꯝꯗ ꯀꯔꯤꯒꯨꯝꯕ ꯄꯣꯠꯁꯛ ꯑꯃ ꯌꯥꯎꯏ ꯍꯥꯏꯕꯁꯤ ꯈꯪꯗꯕꯒꯨꯝ ꯇꯧꯒꯅꯤ, ꯑꯃꯗꯤ ꯌꯥꯝꯅ ꯂꯥꯏꯠ ꯋꯦꯠ ꯑꯣꯏ ꯍꯥꯏꯖꯕ ꯇꯥꯔꯦ꯫ ꯍꯥꯏꯔꯤꯕ ꯅꯦꯛꯕꯦꯟ ꯑꯁꯤꯒꯤ ꯕꯣꯛꯁ ꯑꯁꯤꯗ ꯅꯦꯛꯕꯦꯟ ꯑꯁꯤꯒ ꯂꯣꯏꯅꯅ ꯂꯥꯛꯂꯤꯕ ꯄꯣꯠꯂꯝꯁꯤꯡ ꯑꯁꯤ ꯃꯌꯥꯝꯒꯤ ꯃꯥꯡꯗ ꯍꯧꯖꯤꯛ ꯎꯔꯤꯕ ꯄꯣꯠꯂꯝꯁꯤꯡ ꯑꯁꯤꯅꯤ꯫ ꯍꯥꯏꯔꯤꯕ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯇꯨꯡꯗꯁꯨ ꯑꯁꯤꯒꯨꯝꯂꯕ ꯑꯅꯧ ꯑꯅꯧꯕ ꯄꯣꯠꯂꯝ ꯀꯌꯥꯒꯤ ꯑꯟꯕꯣꯛꯁꯤꯡ ꯑꯃꯗꯤ ꯐꯥꯔꯁ ꯏꯝꯄ꯭ꯔꯦꯁꯟꯅꯆꯤꯡꯕ ꯚꯤꯗꯤꯑꯣ ꯌꯦꯡꯕꯤꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯕ ꯀꯥꯎꯕꯤꯒꯅꯨ꯫ ꯃꯁꯤꯅꯤ ꯉꯁꯤꯒꯤ ꯔꯤꯌꯦꯜꯃꯤ ꯕꯗꯁ ꯋꯥꯌꯔꯂꯦꯁ 2 ꯍꯥꯏꯔꯤꯕ ꯅꯦꯛꯕꯦꯟ ꯑꯁꯤꯒꯤ ꯑꯟꯕꯣꯛꯁꯤꯡ ꯑꯃꯁꯨꯡ ꯐꯥꯔꯁ ꯏꯝꯄ꯭ꯔꯦꯁꯟ ꯚꯤꯗꯤꯑꯣ꯫ ꯚꯤꯗꯤꯑꯣ ꯑꯁꯤꯕꯨ ꯃꯤꯠꯌꯦꯡ ꯇꯥꯕꯤꯔꯤꯕꯁꯤꯡꯅ ꯚꯤꯗꯤꯑꯣ ꯑꯁꯤꯕꯨ ꯂꯥꯏꯛ ꯇꯧꯁꯤꯟꯕꯤꯔꯝꯃꯨ꯫ ꯇꯨꯡꯗꯁꯨ ꯑꯁꯤꯒꯨꯝꯂꯕ ꯅꯨꯡꯉꯥꯏꯔꯕ ꯄꯣꯠꯂꯝ ꯀꯌꯥꯒꯤ ꯑꯟꯕꯣꯛꯁꯤꯡ ꯑꯃꯗꯤ ꯔꯤꯚ꯭ꯌꯨ ꯚꯤꯗꯤꯑꯣꯅꯆꯤꯡꯕ ꯌꯦꯡꯕꯤꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯕ ꯑꯃꯗꯤ ꯅꯣꯇꯤꯐꯤꯀꯦꯁꯟ ꯕꯦꯜꯗ ꯅꯝꯕꯤꯕ ꯀꯥꯎꯕꯤꯒꯅꯨ꯫ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯤ꯫ ꯇꯨꯡꯗ ꯑꯅꯧꯕ ꯚꯤꯗꯤꯑꯣ ꯑꯃꯗ ꯑꯃꯨꯛ ꯊꯦꯡꯅꯔꯁꯤ꯫ ꯃꯇꯝ ꯑꯗꯨ ꯐꯥꯎꯕꯒꯤꯗꯃꯛꯇꯗꯤ ꯃꯌꯥꯝ ꯄꯨꯝꯅꯃꯛꯇꯒꯤ ꯀꯥꯏꯅꯕꯒꯤ ꯌꯥꯊꯪ ꯅꯤꯖꯔꯤ꯫